ꯅꯣꯡꯃꯩ ꯑꯃꯗꯤ ꯊꯥꯡ ꯄꯥꯏꯔꯒ ꯕꯦꯡꯛꯇꯒꯤ ꯀꯤꯍꯜꯂꯒ ꯄꯩꯁꯥ ꯂꯧꯗꯨꯅ ꯊꯣꯔꯛꯄ ꯃꯤꯑꯣꯏ ꯑꯃ ꯐꯥꯔꯦ꯫ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯉꯥꯏꯄ꯭ꯔꯧ ꯀꯦꯝꯄꯁ ꯃꯅꯨꯡꯗ ꯂꯩꯕ ꯕꯦꯡꯛ ꯑꯣꯐ ꯕꯔꯣꯗꯥꯗꯒꯤ ꯅꯣꯡꯃꯩ ꯑꯃꯁꯨꯡ ꯊꯥꯡ ꯄꯥꯏꯔꯒ ꯕꯦꯡꯛꯀꯤ ꯀꯦꯁꯤꯌꯥꯔꯗꯒꯤ ꯀꯤꯍꯟꯗꯨꯅ ꯂꯨꯄꯥ ꯂꯥꯈ 5 ꯂꯧꯔꯒ ꯊꯣꯔꯛꯄ ꯒꯦꯠꯇꯒꯤ 32ꯁꯨꯕ CRPFꯀꯤ ꯄꯥꯔꯁꯅꯦꯜꯁꯤꯡꯅ ꯐꯥꯔꯒ ꯂꯝꯐꯦꯜ ꯄꯨꯂꯤꯁꯇ ꯁꯤꯟꯅꯈ꯭ꯔꯦ꯫ ꯊꯧꯗꯣꯛ ꯑꯁꯤ ꯉꯁꯤ ꯑꯌꯨꯛ ꯄꯨꯡ 10ꯒ ꯃꯤꯅꯤꯠ 30 ꯔꯣꯝ ꯇꯥꯕ ꯃꯇꯝꯗ ꯊꯣꯛꯈꯤꯕꯅꯤ꯫ ꯊꯧꯗꯣꯛ ꯑꯗꯨꯒꯤ ꯃꯇꯥꯡꯗ ꯀꯦꯝꯄꯁ ꯑꯗꯨꯕꯨ ꯉꯥꯛꯂꯤꯕ 32ꯁꯨꯕ CRPFꯀꯤ ꯕꯇꯥꯂꯤꯌꯟꯒꯤ ꯁꯦꯀꯦꯟ ꯀꯃꯥꯟꯗꯦꯟ ꯏꯟ ꯆꯥꯔꯖ JS ꯆꯧꯍꯥꯟꯅ ꯐꯣꯡꯗꯣꯛꯈꯤꯕꯗ, ꯃꯤꯑꯣꯏ ꯑꯗꯨꯅ ꯑꯜꯇꯣ ꯀꯥꯔ ꯑꯃ ꯇꯣꯡꯗꯨꯅ ꯀꯁꯇꯃꯔ ꯑꯃꯒꯨꯝꯅ ꯕꯦꯡꯛ ꯑꯗꯨꯗ ꯂꯥꯛꯂꯒ ꯃꯍꯥꯛꯅ ꯕꯦꯡꯛ ꯑꯗꯨꯗ ꯆꯪꯈ꯭ꯔꯒ ꯆꯤꯡꯅꯅꯤꯡꯉꯥꯏ ꯑꯣꯏꯕ ꯃꯑꯣꯡꯗ ꯊꯣꯔꯛꯄꯗꯒꯤ ꯕꯦꯡꯛ ꯑꯗꯨꯗ ꯗ꯭ꯌꯨꯇꯤ ꯇꯥꯕ CRPFꯅ ꯒꯦꯠꯇꯒꯤ ꯐꯥꯒꯠꯈꯤꯕꯅꯤ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯊꯣꯉꯥꯝ ꯔꯤꯡꯀꯨ, ꯆꯍꯤ 40, ꯑꯄꯣꯛꯄ ꯂꯩꯈꯤꯗ꯭ꯔꯕ TH Guneshwar ꯀꯧꯏ, ꯀ꯭ꯋꯥꯀꯩꯊꯦꯜ ꯁꯣꯏꯕꯝ ꯂꯩꯀꯥꯏꯗꯒꯤꯅꯤ ꯍꯥꯏꯔꯤ꯫ ꯃꯍꯥꯛꯀꯤ ꯃꯊꯛꯇ ꯂꯝꯐꯦꯜ ꯄꯨꯂꯤꯁ ꯁ꯭ꯇꯦꯁꯟꯅ ꯀꯦꯁ ꯑꯃ ꯔꯦꯖꯤꯁꯇꯥꯔ ꯇꯧꯕꯒ ꯂꯣꯏꯅꯅ ꯃꯈꯥ ꯇꯥꯕ ꯏꯟꯚꯦꯁꯇꯤꯒꯦꯁꯟ ꯆꯠꯊꯕ ꯍꯧꯈ꯭ꯔꯦ ꯍꯥꯏꯔꯤ꯫ ꯉꯁꯤ ꯆꯨꯔꯆꯥꯟꯄꯨꯔꯗ ꯒꯣ ꯇꯨ ꯍꯤꯜꯁ 2.0 ꯍꯧꯗꯣꯛꯈ꯭ꯔꯦ꯫ ꯄ꯭ꯔꯣꯖꯦꯛ ꯀꯌꯥ ꯎꯔꯦꯞ ꯎꯌꯨꯡ ꯇꯝꯈ꯭ꯔꯦ꯫ ꯒꯣ ꯇꯨ ꯍꯤꯜꯁ 2.0 ꯉꯁꯤꯗꯒꯤ ꯆꯨꯔꯆꯥꯟꯄꯨꯔ ꯗꯤꯁꯇ꯭ꯔꯤꯛꯀꯤ ꯇꯨꯏꯕꯣꯡꯗ ꯂꯩꯕ ꯄꯤꯁ ꯒ꯭ꯔꯥꯎꯟꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯍꯧꯗꯣꯛꯈ꯭ꯔꯦ꯫ ꯉꯁꯤ ꯆꯨꯔꯆꯥꯟꯄꯨꯔ ꯍꯦꯗꯀ꯭ꯋꯥꯔꯇꯔꯒꯤ ꯇꯨꯏꯕꯣꯡꯗ ꯂꯩꯕ ꯄꯤꯁ ꯒ꯭ꯔꯥꯎꯟꯗ ꯄꯥꯡꯊꯣꯛꯈꯤꯕ ꯊꯧꯔꯝ ꯑꯗꯨꯒꯤ ꯃꯥꯡꯑꯣꯏꯅꯅ ꯁꯤꯡꯍꯥꯠꯇ ꯂꯩꯕ ꯀꯝꯃꯨꯅꯤꯇꯤ ꯍꯦꯜꯊ ꯁꯦꯟꯇꯔ ꯑꯃꯁꯨ ꯁꯪꯒꯥꯈꯤ꯫ ꯂꯣꯏꯅꯅ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯒꯤ ꯀꯦꯝꯄꯁ ꯃꯅꯨꯡꯗ ꯂꯩꯕ ꯅꯣꯡꯃꯗ ꯂꯤꯇꯔ 1000 ꯄꯨꯊꯣꯛꯀꯗꯕ BSA oxygen plant ꯑꯃꯁꯨ ꯁꯪꯒꯥꯈꯤ꯫ ꯗꯤꯁꯇ꯭ꯔꯤꯛ ꯍꯣꯁꯄꯤꯇꯥꯜ ꯑꯁꯤꯅ ꯀꯣꯟꯕ ꯃꯐꯝꯁꯤꯡꯗ ꯍꯛꯁꯦꯜꯒ ꯃꯔꯤ ꯂꯩꯅꯅ ꯑꯊꯨ ꯑꯀꯥꯏ ꯊꯣꯔꯛꯄ ꯃꯇꯝꯗ ꯁꯤꯖꯤꯟꯅꯅꯕ ꯑꯦꯝꯕꯨꯂꯦꯟꯁ ꯑꯃꯁꯨ ꯆꯤꯐ ꯃꯤꯅꯤꯁꯇꯔ ꯕꯤꯔꯦꯟꯅ ꯗꯤꯁꯇ꯭ꯔꯤꯛ ꯍꯣꯁꯄꯤꯇꯥꯜꯒꯤ ꯃꯦꯗꯤꯀꯦꯜ ꯁꯨꯄꯔꯤꯟꯇꯦꯟꯗꯦꯟꯠꯗ ꯁꯤꯟꯅꯈꯤ꯫ ꯉꯁꯤ ꯆꯤꯐ ꯃꯤꯅꯤꯁꯇꯔ N ꯕꯤꯔꯦꯟꯅ ꯒꯣ ꯇꯨ ꯍꯤꯜꯁ 2.0 ꯍꯧꯗꯣꯛꯄꯒ ꯂꯣꯏꯅꯅ ꯆꯨꯔꯆꯥꯟꯄꯨꯔ ꯗꯤꯁꯇ꯭ꯔꯤꯛꯀꯤ ꯇꯣꯉꯥꯟ ꯇꯣꯉꯥꯟꯕ ꯗꯤꯄꯥꯔꯠꯃꯦꯟꯠꯅ ꯂꯨꯄꯥ ꯀ꯭ꯔꯣꯔ 25 ꯍꯦꯟꯕꯒꯤ ꯁꯦꯟꯐꯝ ꯊꯥꯗꯗꯨꯅ ꯄꯥꯏꯈꯠꯄ ꯀꯟꯁꯇ꯭ꯔꯛꯁꯟ ꯇꯧꯕ ꯂꯣꯏꯔꯕ ꯄ꯭ꯔꯣꯖꯦꯛ 30ꯁꯨ ꯏꯅꯣꯒ꯭ꯔꯦꯠ ꯇꯧꯈꯤ꯫ ꯉꯁꯤꯒꯤ ꯈꯣꯡꯆꯠ ꯑꯗꯨꯗ ꯆꯨꯔꯆꯥꯟꯄꯨꯔ ꯗꯤꯁꯇ꯭ꯔꯤꯛꯀꯤ ꯇꯨꯏꯈꯥꯝꯗ ꯂꯩꯕ ꯈꯨꯒꯥ ꯔꯤꯚꯔꯒꯤ ꯃꯊꯛꯇ ꯀ꯭ꯔꯣꯔ 4 ꯍꯦꯟꯅ ꯆꯪꯅ ꯁꯥꯒꯗꯧꯔꯤꯕ ꯐꯤꯠ 170 ꯁꯥꯡꯕ ꯕꯦꯂꯤ ꯕ꯭ꯔꯤꯖꯀꯤ ꯎꯔꯦꯞ ꯎꯌꯨꯡ ꯇꯝꯈꯤ꯫ ꯉꯁꯤ ꯃꯍꯥꯛꯀꯤ ꯈꯣꯡꯆꯠ ꯑꯗꯨꯗ ꯋꯔꯛꯁ ꯃꯤꯅꯤꯁꯇꯔ TH Biswajit, agriculture minister O ꯂꯨꯈꯣꯏ, youth affairs sports minister ꯂꯦꯠꯄꯥꯎ ꯍꯥꯎꯀꯤꯞ, Education Minister S. Rajen, Tribal and Hills Minister Vungzagin Valte, MLA Sapam Ranjan, T. ꯔꯣꯕꯤꯟꯗꯣꯅꯆꯤꯡꯕꯁꯤꯡꯁꯨ ꯁꯔꯨꯛ ꯌꯥꯈꯤ꯫ ꯗ꯭ꯔꯒ ꯑꯃꯗꯤ ꯒ꯭ꯔꯤꯟ ꯏꯟꯚꯥꯏꯔꯟꯃꯦꯟꯠꯀꯤ ꯄꯥꯎꯖꯦꯜ ꯄꯨꯗꯨꯅ ꯃꯨꯇꯨꯝ ꯃꯅꯤꯀꯥꯟꯇꯅ ꯊꯥ 2 ꯆꯨꯞꯅ ꯃꯅꯤꯄꯨꯔ ꯄꯨꯝꯕ ꯈꯣꯡꯅ ꯆꯠꯂꯒꯅꯤ꯫ ꯂꯝꯗꯝꯁꯤꯒꯤ ꯍꯧꯔꯛꯂꯤꯕ ꯅꯍꯥꯁꯤꯡꯗ ꯃꯌꯥꯏ ꯀꯥꯕ ꯆꯤꯟꯖꯥꯛ ꯗ꯭ꯔꯒꯇꯒꯤ ꯂꯥꯞꯊꯣꯛꯅꯕ ꯑꯃꯗꯤ ꯃꯥꯂꯦꯝ ꯄꯨꯝꯕ ꯑꯁꯪ ꯑꯃꯥꯟꯇꯅ ꯊꯜꯍꯜꯂꯁꯤ ꯍꯥꯏꯕꯒꯤ ꯄꯥꯎꯖꯦꯜ ꯄꯨꯕ ꯁꯣꯂꯣ ꯋꯥꯛꯀꯤ ꯈꯣꯡꯆꯠ ꯑꯃ ꯂꯥꯛꯂꯤꯕ ꯁꯦꯞꯇꯦꯝꯕꯔ 10ꯗꯒꯤ ꯊꯥ 2 ꯆꯨꯞꯅ ꯃꯅꯤꯀꯥꯟꯇ ꯃꯨꯇꯨꯝꯅ ꯆꯠꯂꯒꯅꯤ꯫ We for You foundation ꯃꯅꯤꯄꯨꯔꯒꯤ ꯑꯦꯛꯖꯤꯀ꯭ꯌꯨꯇꯤꯚ ꯃꯦꯝꯕꯔ ꯑꯃꯗꯤ ꯀꯔꯥꯝ ꯑꯋꯥꯡ ꯂꯩꯀꯥꯏ ꯌꯪ ꯀ꯭ꯂꯕꯀꯤ ꯁ꯭ꯄꯣꯔꯠꯁ ꯁꯦꯀ꯭ꯔꯦꯇꯔꯤꯁꯨ ꯑꯣꯏꯔꯤꯕ ꯀꯔꯥꯝ ꯑꯋꯥꯡ ꯂꯩꯀꯥꯏꯗꯒꯤ ꯃꯅꯤꯀꯥꯟꯇ ꯃꯨꯇꯨꯝꯅ ꯆꯠꯀꯗꯧꯔꯤꯕ ꯈꯣꯡꯆꯠ ꯑꯁꯤ ꯅꯣ ꯇꯨ ꯗ꯭ꯔꯒꯁ ꯑꯃꯗꯤ ꯑꯋꯥꯔ ꯒ꯭ꯔꯤꯟ ꯋꯥꯔꯜ ꯍꯥꯏꯕ ꯋꯥꯈꯜꯂꯣꯟ ꯑꯁꯤꯗꯅꯤ ꯍꯥꯏꯔꯤ꯫ ꯒꯥꯔꯤꯒꯤ ꯄꯥꯝꯕꯩ ꯌꯥꯎꯅ ꯈꯣꯡꯅ ꯆꯠꯀꯗꯧꯔꯤꯕ ꯈꯣꯡꯆꯠ ꯑꯁꯤ ꯂꯥꯛꯂꯤꯕ ꯁꯦꯞꯇꯦꯝꯕꯔ 10ꯗꯒꯤ ꯏꯝꯐꯥꯜꯒꯤ ꯀꯪꯂꯥꯗꯒꯤ ꯈꯣꯡꯁꯥꯟꯕ ꯍꯧꯒꯅꯤ꯫ ꯈꯣꯡꯆꯠ ꯑꯁꯤꯅ ꯃꯅꯤꯄꯨꯔꯒꯤ ꯃꯐꯝ ꯀꯌꯥ ꯑꯃꯗꯤ ꯑꯁꯥꯝꯒꯤ ꯃꯐꯝ ꯀꯌꯥ ꯌꯥꯎꯅ ꯊꯥ 2 ꯆꯨꯞꯅ ꯆꯠꯀꯗꯧꯔꯤ꯫ ꯈꯣꯡꯆꯠ ꯑꯁꯤꯗ ꯃꯊꯛꯀꯤ ꯋꯥꯈꯜꯂꯣꯟ ꯑꯁꯤꯒ ꯃꯔꯤ ꯂꯩꯅꯕ ꯑꯦꯋꯦꯔꯅꯦꯁ ꯀꯦꯝꯄꯦꯟ ꯃꯐꯝ ꯀꯌꯥꯗ ꯇꯧꯒꯗꯧꯔꯤ꯫ ꯒ꯭ꯔꯤꯟ ꯏꯟꯚꯥꯏꯔꯟꯃꯦꯟꯠꯀ ꯃꯔꯤ ꯂꯩꯅꯅ ꯎ ꯆꯥꯔ ꯀꯌꯥꯁꯨ ꯊꯥꯔꯝꯒꯅꯤ ꯍꯥꯏꯔꯤ꯫ ꯑꯁꯤꯒꯨꯝꯕ ꯇꯥꯡꯂꯕ ꯈꯣꯡꯆꯠ ꯑꯁꯤ We for You foundation Manipur ꯑꯃꯗꯤ ꯀꯔꯥꯝ ꯑꯋꯥꯡ ꯂꯩꯀꯥꯏ ꯌꯪ ꯀ꯭ꯂꯕ ꯑꯅꯤꯅ ꯁꯤꯟꯕ ꯈꯣꯡꯆꯠꯅꯤ꯫ ꯈꯣꯡꯆꯠ ꯑꯁꯤꯒꯤꯗꯃꯛ ꯂꯝꯗꯝꯁꯤꯒꯤ ꯃꯤꯌꯥꯝꯅ ꯁꯄꯣꯔꯠ ꯇꯧꯕꯤꯗꯨꯅ ꯊꯧꯅꯥ ꯍꯥꯞꯄꯤꯌꯨ꯫ ꯇꯤꯟꯖꯪ ꯀꯥꯏꯖꯪꯗꯕ ꯈꯨꯟꯅꯥꯏ ꯑꯃ ꯑꯣꯏꯍꯟꯅꯕꯒꯤ ꯄꯥꯟꯗꯝꯗ ꯆꯠꯀꯗꯧꯔꯤꯕ ꯈꯣꯡꯆꯠ ꯑꯁꯤꯒꯤꯗꯃꯛ ꯃꯤꯌꯥꯝꯒꯤ ꯊꯧꯖꯥꯜꯁꯨ ꯅꯤꯔꯛꯂꯦ꯫ ꯅꯤꯡꯁꯤꯡꯕ ꯌꯥꯏ, ꯃꯨꯇꯨꯝ ꯃꯅꯤꯀꯥꯟꯇꯅ ꯍꯧꯈꯤꯕ ꯀꯨꯝꯖꯥ 2019ꯒꯤ ꯐꯦꯕ꯭ꯔꯨꯋꯥꯔꯤ ꯊꯥꯗ ꯂꯪꯊꯕꯥꯜ ACꯒꯤ MLA ꯀꯔꯥꯝ ꯁ꯭ꯌꯥꯝꯒꯤ ꯃꯇꯦꯡꯒ ꯂꯣꯏꯅꯅ ꯀꯔꯥꯝ ꯑꯋꯥꯡ ꯂꯩꯀꯥꯏ ꯌꯪ ꯀ꯭ꯂꯕꯅ ꯁꯤꯟꯗꯨꯅ ꯑꯁꯤꯒꯨꯝꯕ ꯈꯣꯡꯆꯠ ꯑꯃ ꯑꯍꯥꯟꯕ ꯑꯣꯏꯅ ꯆꯠꯈ꯭ꯔꯦ꯫ ꯍꯟꯗꯛ ꯆꯠꯀꯗꯧꯔꯤꯕ ꯈꯣꯡꯆꯠ ꯑꯁꯤ ꯃꯅꯤꯀꯥꯟꯇꯒꯤ ꯄꯨꯟꯁꯤꯗ ꯈ꯭ꯋꯥꯏꯗꯒꯤ ꯑꯆꯧꯕ ꯃꯤꯌꯥꯝꯒꯤꯗꯃꯛ ꯀꯠꯊꯣꯛꯄ ꯑꯃꯗꯤ ꯃꯤꯌꯥꯝꯗ ꯑꯦꯋꯦꯔꯅꯦꯁ ꯄꯤꯕ ꯈꯣꯡꯆꯠ ꯑꯃ ꯑꯣꯏꯒꯗꯧꯔꯤ ꯍꯥꯏꯅ ꯐꯥꯎꯟꯗꯦꯁꯟ ꯑꯁꯤꯒꯤ ꯄꯕ꯭ꯂꯤꯁꯤꯇꯤ ꯁꯦꯀ꯭ꯔꯦꯇꯔꯤ ꯅꯃꯥꯏꯔꯛꯄꯝ ꯁꯩꯔꯣꯅꯥ ꯆꯅꯨꯅ ꯊꯣꯛꯄ ꯆꯦꯔꯣꯜ ꯑꯃꯅ ꯐꯣꯡꯗꯣꯔꯛꯂꯦ꯫ ꯅꯤꯠꯀꯤ ꯑꯦꯛꯖꯥꯝ ꯂꯦꯞꯈꯤꯕ ꯃꯇꯝꯗ ꯄꯥꯡꯊꯣꯛꯅꯕ ꯁꯨꯄ꯭ꯔꯤꯝ ꯀꯣꯔꯠꯅ ꯐꯣꯡꯗꯣꯛꯈ꯭ꯔꯦ꯫ ꯃꯦꯗꯤꯀꯦꯜ ꯇꯝꯅꯤꯡꯕ ꯃꯍꯩꯔꯣꯏꯁꯤꯡꯅ ꯈ꯭ꯋꯥꯏꯗꯒꯤ ꯍꯦꯟꯅ ꯂꯨꯝꯅ ꯂꯧꯅꯔꯤꯕ ꯅꯦꯁꯅꯦꯜ ꯇꯦꯁꯇꯤꯡ ꯑꯦꯖꯦꯟꯁꯤ, NTAꯅ ꯀꯟꯗꯛ ꯇꯧꯒꯗꯧꯔꯤꯕ ꯅꯤꯠ, NEET 2021ꯕꯨ ꯌꯩꯊꯣꯛꯅꯕ ꯊꯥꯔꯛꯄ ꯔꯤꯠ ꯄꯤꯇꯤꯁꯟ ꯑꯃ ꯉꯁꯤ ꯂꯩꯕꯥꯛ ꯑꯁꯤꯒꯤ ꯈ꯭ꯋꯥꯏꯗꯒꯤ ꯋꯥꯡꯕ ꯋꯥꯌꯦꯜꯁꯪꯁꯨ ꯑꯣꯏꯔꯤꯕ ꯁꯨꯄ꯭ꯔꯤꯝ ꯀꯣꯔꯠꯅ ꯔꯤꯖꯦꯛ ꯇꯧꯈ꯭ꯔꯦ꯫ Justice A.M. ꯈꯟꯋꯤꯜꯀꯥꯔ, ꯖꯁꯇꯤꯁ ꯔꯤꯁꯤꯀꯦꯁ ꯔꯣꯏ ꯑꯃꯁꯨꯡ ꯖꯁꯇꯤꯁ CT ꯔꯕꯤꯀꯨꯃꯥꯔꯅ ꯁꯥꯕ ꯖꯖ ꯑꯍꯨꯝꯒꯤ ꯕꯦꯟꯆ ꯑꯁꯤꯅ ꯐꯣꯡꯗꯣꯛꯈꯤꯕꯗ, ꯍꯥꯏꯔꯤꯕ ꯑꯦꯛꯖꯥꯝ ꯑꯁꯤꯕꯨ ꯌꯩꯊꯣꯛꯅꯕ ꯊꯥꯔꯛꯄ ꯄꯤꯇꯤꯁꯟ ꯑꯁꯤ ꯈꯟꯅꯔꯔꯣꯏ, ꯑꯩꯈꯣꯏꯅ ꯅꯤꯡꯖꯤꯡ ꯃꯥꯡꯖꯤꯡꯅꯅ ꯆꯞ ꯆꯥꯕ ꯈꯪꯗꯅ ꯂꯩꯕ ꯐꯤꯕꯝ ꯄꯥꯝꯗꯦ꯫ ꯄꯔꯤꯈ꯭ꯌꯥ ꯑꯁꯤ ꯂꯦꯞꯈꯤꯕ ꯃꯇꯝꯗ ꯄꯥꯡꯊꯣꯛꯇꯨꯅ ꯃꯈꯥ ꯆꯠꯊꯖꯅꯨ ꯍꯥꯏꯈꯤ꯫ ꯄꯟꯕ ꯌꯥꯕꯗꯤ, NTAꯅ ꯅꯦꯠ 2021 ꯑꯁꯤ ꯂꯥꯛꯂꯤꯕ ꯁꯦꯞꯇꯦꯝꯕꯔ 12ꯗ ꯄꯥꯡꯊꯣꯛꯂꯒꯅꯤ ꯍꯥꯏꯅ ꯃꯃꯥꯡꯗ ꯂꯥꯎꯊꯣꯛꯄ ꯂꯩꯈ꯭ꯔꯕꯅꯤ꯫ ꯃꯃꯥꯡꯗ NTAꯒꯤ ꯑꯣꯐꯤꯁꯤꯌꯦꯜꯁꯤꯡꯅ ꯄꯔꯤꯈ꯭ꯌꯥ ꯑꯁꯤ ꯌꯩꯊꯣꯛꯄ ꯅꯠꯇ꯭ꯔꯒ ꯌꯩꯊꯣꯛꯇꯕ ꯈꯪꯗ꯭ꯔꯕꯁꯨ ꯁꯥꯇ꯭ꯔꯁꯤꯡꯗ ꯃꯈꯣꯏꯅ ꯁꯦꯝ ꯁꯥꯔꯤꯕ ꯑꯗꯨ ꯃꯈꯥ ꯇꯥꯅ ꯑꯗꯨꯃꯛ ꯍꯣꯠꯅꯅꯕ ꯑꯦꯗꯚꯥꯏꯁ ꯄꯤꯕ ꯂꯩꯈ꯭ꯔꯕꯅꯤ꯫ NTA ꯑꯃꯁꯨꯡ ꯃꯤꯅꯤꯁꯇ꯭ꯔꯤ ꯑꯣꯐ ꯑꯦꯖꯨꯀꯦꯁꯟꯅ ꯄꯔꯤꯈ꯭ꯌꯥ ꯑꯁꯤ ꯃꯇꯝ ꯊꯤꯟꯊꯍꯟꯕ ꯍꯥꯏꯕꯁꯤ ꯑꯣꯏꯊꯣꯛꯂꯣꯏ ꯍꯥꯏꯅꯁꯨ ꯐꯣꯡꯗꯣꯛꯄ ꯂꯩꯈ꯭ꯔꯦ꯫ ꯑꯗꯨꯕꯨ ꯑꯔꯦꯞꯄ ꯑꯃ ꯈꯪꯗꯕꯅ ꯀꯦꯟꯗꯤꯗꯦꯠꯁꯤꯡꯒꯤ ꯊꯃꯣꯏꯗ ꯂꯥꯡꯇꯛꯅꯕ ꯑꯃ ꯂꯩꯔꯝꯕꯗꯨ ꯁꯨꯄ꯭ꯔꯤꯝ ꯀꯣꯔꯠꯅ ꯆꯞ ꯆꯥꯅ ꯐꯣꯡꯗꯣꯛꯈ꯭ꯔꯕꯅ ꯁꯦꯞꯇꯦꯝꯕꯔ 12ꯗ ꯑꯗꯨꯃꯛ ꯄꯥꯡꯊꯣꯛꯂꯕ ꯌꯥꯔꯦ꯫ NTAꯅ ꯖꯖ ꯑꯍꯨꯝꯒꯤ ꯕꯦꯟꯆ ꯑꯁꯤꯗ CBSEꯒꯤ ꯔꯤꯖꯜ ꯍꯥꯏꯗꯣꯛꯄ ꯍꯥꯏꯗꯣꯛꯇꯕ ꯊꯤꯗꯅ ꯁꯥꯇ꯭ꯔꯁꯤꯡꯕꯨ ꯁꯔꯨꯛ ꯌꯥꯍꯟꯒꯅꯤ ꯍꯥꯏꯅ ꯁꯦꯡꯗꯣꯛꯈꯤꯕꯅꯤ꯫ ꯕꯣꯝ ꯑꯃ ꯂꯩꯔꯝꯂꯦ꯫ ꯉꯁꯤ ꯑꯌꯨꯛ ꯄꯨꯡ 6 ꯂꯣꯝ ꯇꯥꯕ ꯑꯗꯨꯋꯥꯏꯗ ꯈꯣꯡꯃꯟ ꯖꯣꯟ 5ꯇ ꯂꯩꯕ YCIICI ꯁꯤꯡꯖꯃꯩ ꯕ꯭ꯔꯥꯟꯆꯀꯤ ꯄꯣꯇꯦꯟꯁꯤꯌꯦꯜ ꯄꯥꯔꯠꯅꯔ ꯑꯣꯏꯕ ꯁꯥꯄꯝ ꯁꯣꯃꯔꯦꯟꯗ꯭ꯔꯣꯒꯤ ꯌꯨꯝꯒꯤ ꯒꯦꯠ ꯃꯌꯥꯗ ꯆꯥꯏꯅꯤꯁ ꯍꯦꯟ ꯒ꯭ꯔꯦꯅꯦꯗ ꯑꯃ ꯂꯩꯔꯝꯂꯦ꯫ ꯕꯣꯝ ꯑꯗꯨ ꯕꯣꯝ ꯑꯦꯛꯁꯄꯔꯠ ꯂꯥꯛꯂꯕ ꯃꯇꯨꯡ ꯇꯦꯛꯇ ꯀꯥꯏꯗꯅ ꯂꯧꯈꯠꯂꯒ ꯀꯩꯔꯥꯎꯒꯤ ꯑꯋꯥꯡꯆꯤꯡꯗ ꯄꯣꯈꯥꯏꯍꯟꯈ꯭ꯔꯦ ꯍꯥꯏꯔꯤ꯫ ꯀꯣꯚꯤꯗ ꯊꯥꯔꯗ ꯋꯦꯕ ꯀꯔꯝꯅ ꯌꯧꯍꯜꯂꯣꯏꯗꯒꯦ? ꯀꯣꯚꯤꯗ-19ꯒꯤ ꯍꯧꯖꯤꯛ ꯍꯧꯖꯤꯛ ꯃꯤꯌꯥꯝꯅ ꯁꯦꯀꯦꯟ ꯋꯦꯕ ꯊꯦꯡꯅꯔꯤ꯫ ꯂꯥꯏꯆꯠ ꯑꯁꯤ ꯑꯍꯥꯟꯕ ꯍꯦꯛ ꯁꯟꯗꯣꯔꯛꯄ ꯍꯧꯕꯗ ꯃꯅꯤꯄꯨꯔꯗ ꯃꯤꯑꯣꯏ ꯑꯃꯠꯇꯃꯛ ꯅꯥꯕ ꯍꯧꯔꯛꯈꯤ꯫ ꯃꯗꯨꯒꯤ ꯃꯇꯨꯡ ꯇꯥꯔꯛꯄꯗ ꯃꯤꯑꯣꯏ ꯑꯅꯤ ꯁꯨꯔꯛꯈꯤ꯫ ꯃꯤꯑꯣꯏ ꯑꯅꯤꯃꯛ ꯂꯩꯉꯥꯛꯅ ꯑꯀꯟꯕ ꯆꯦꯛꯁꯤꯟ ꯊꯧꯔꯥꯡꯒ ꯂꯣꯏꯅꯅ ꯂꯥꯌꯦꯡꯕꯗ ꯐꯈꯤ꯫ ꯃꯤꯑꯣꯏ ꯑꯅꯤꯁꯦ ꯐꯕ ꯃꯇꯝꯗ ꯂꯩꯉꯥꯛꯀꯤ ꯃꯥꯏꯀꯩꯗꯒꯤ ꯃꯈꯣꯏꯕꯨ ꯂꯥꯌꯦꯡꯂꯤꯕ ꯗꯣꯛꯇꯔ ꯐꯥꯎꯕ ꯄꯨꯛꯅꯤꯡ ꯊꯧꯒꯠꯄ ꯎꯠꯈꯤ꯫ ꯃꯗꯨꯒꯤ ꯃꯇꯨꯡ ꯇꯥꯔꯛꯄꯗ ꯃꯄꯥꯟ ꯂꯝꯗ ꯂꯩꯕ ꯏꯔꯩꯆꯥꯁꯤꯡ ꯊꯣꯛꯅꯔꯛꯄ ꯍꯧꯕꯗꯒꯤ ꯀꯣꯚꯤꯗꯀꯤ ꯐꯥꯔꯁ ꯋꯦꯕꯅ ꯅꯥꯕ ꯃꯤꯒꯤ ꯃꯁꯤꯡ ꯇꯞꯅ ꯇꯞꯅ ꯍꯦꯟꯒꯠꯂꯛꯈꯤ꯫ ꯃꯁꯤꯗꯒꯤ ꯂꯩꯉꯥꯛꯅ ꯂꯣꯛꯗꯥꯎꯟ ꯂꯥꯎꯊꯣꯛꯇꯨꯅ ꯃꯤꯄꯨꯝ ꯑꯃꯠꯇ ꯃꯄꯥꯟ ꯏꯄꯥꯟ ꯊꯣꯛꯍꯟꯗꯅ ꯂꯩꯅꯕ ꯈꯪꯍꯟꯕꯒ ꯂꯣꯏꯅꯅ ꯃꯤ ꯑꯌꯥꯝꯕ ꯃꯄꯥꯟ ꯏꯄꯥꯟ ꯊꯣꯛꯅꯈꯤꯗꯦ꯫ ꯐꯤꯕꯝ ꯈꯔ ꯐꯒꯠꯂꯛꯄꯗꯒꯤ ꯏꯃꯥ ꯀꯩꯊꯦꯜ ꯑꯍꯨꯝ ꯄꯨꯡꯁꯤꯡ ꯀꯛꯂꯒ ꯐꯝꯕ ꯐꯥꯎꯕ ꯍꯧꯔꯨꯔꯦ꯫ ꯑꯗꯨꯕꯨ ꯀꯣꯚꯤꯗ-19ꯅ ꯅꯥꯕ ꯃꯤꯗꯤ ꯑꯗꯨꯃꯛ ꯂꯩꯇꯕ ꯅꯠꯇꯦ꯫ ꯆꯍꯤ ꯑꯁꯤꯒꯤ ꯑꯦꯄ꯭ꯔꯤꯜ ꯃꯦ ꯌꯧꯔꯛꯄ ꯃꯇꯝꯗꯗꯤ ꯀꯣꯚꯤꯗ-19ꯒꯤ ꯁꯦꯀꯦꯟ ꯋꯦꯕ ꯂꯥꯛꯇꯨꯅ ꯃꯅꯤꯄꯨꯔꯗ ꯀꯥꯔꯐ꯭ꯌꯨ ꯂꯥꯎꯊꯣꯛꯇꯨꯅ ꯑꯀꯟꯕ ꯆꯦꯛꯁꯤꯟ ꯊꯧꯔꯥꯡ ꯂꯧꯈꯠꯄ ꯍꯧꯈꯤ꯫ ꯂꯩꯉꯥꯛꯅ ꯆꯦꯛꯁꯤꯟ ꯊꯧꯔꯥꯡ ꯂꯧꯈꯠꯂꯗꯨꯅ ꯀꯣꯚꯤꯗ-19 ꯀꯦꯌꯔ ꯁꯦꯟꯇꯔ ꯃꯐꯝ ꯀꯌꯥꯗ ꯍꯥꯡꯅꯈꯤ꯫ ꯍꯧꯖꯤꯛ ꯀꯣꯚꯤꯗ-19ꯒꯤ ꯂꯥꯏꯆꯠ ꯑꯁꯤ ꯈꯔ ꯐꯒꯠꯂꯛꯇꯨꯅ ꯀꯣꯚꯤꯗ ꯁꯦꯟꯇꯔ ꯊꯨꯞꯆꯤꯟꯅꯔꯛꯂꯤ꯫ ꯑꯗꯨꯕꯨ ꯂꯨꯔꯤꯕ ꯑꯃꯅ, ꯃꯇꯥꯡꯁꯤꯗ ꯑꯣꯛꯇꯣꯕꯔ ꯑꯃꯗꯤ ꯅꯕꯦꯝꯕꯔ ꯊꯥꯗ ꯀꯣꯚꯤꯗ-19ꯒꯤ ꯊꯥꯔꯗ ꯋꯦꯕ ꯂꯥꯛꯀꯅꯤ ꯍꯥꯏꯅ ꯃꯤꯄꯥꯏꯅꯔꯤ꯫ ꯊꯥꯔꯗ ꯋꯦꯕ ꯑꯁꯤꯗꯤ ꯌꯥꯝꯅ ꯁꯥꯊꯤꯕ, ꯃꯔꯨꯑꯣꯏꯅ ꯑꯉꯥꯡꯁꯤꯡꯗ ꯍꯦꯟꯅ ꯆꯩꯊꯦꯡ ꯐꯪꯂꯕ ꯌꯥꯏ ꯍꯥꯏꯅ ꯑꯈꯪ ꯑꯍꯩꯁꯤꯡꯅ ꯄꯥꯅꯔꯤ꯫ ꯊꯥꯔꯗ ꯋꯦꯕ ꯑꯁꯤꯗꯒꯤ ꯆꯦꯛꯁꯤꯟ ꯊꯧꯔꯥꯡ ꯂꯧꯈꯠꯄ ꯑꯣꯏꯅ ꯃꯅꯤꯄꯨꯔ ꯌꯧꯔꯛꯇꯅꯕꯒꯤꯗꯃꯛ ꯅꯦꯁꯅꯦꯜ ꯍꯥꯏꯋꯦ, ꯖꯤꯔꯤ, ꯃꯥꯎ ꯑꯃꯗꯤ ꯑꯦꯌꯔꯄꯣꯔꯠꯅꯆꯤꯡꯕ ꯒꯦꯠꯁꯤꯡ ꯑꯃꯗꯤ ꯑꯇꯩ ꯃꯐꯝ ꯀꯌꯥꯗ ꯆꯪꯂꯛꯄꯁꯤꯡ ꯇꯦꯁ ꯇꯧꯊꯣꯛꯄ ꯃꯊꯧ ꯇꯥꯏ꯫ ꯃꯈꯣꯏꯕꯨ ꯐ꯭ꯔꯤ ꯊꯥꯗꯕ ꯃꯇꯝꯗ ꯊꯥꯔꯗ ꯋꯦꯕꯇꯒꯤ ꯀꯟꯕ ꯉꯝꯒꯅꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫